ꯕꯤꯁꯃꯤꯜꯂꯥꯍꯤꯔ ꯔꯍꯃꯥꯅꯤꯔ ꯔꯍꯤꯝ꯫ ꯏꯪ 1619ꯒꯤ ꯋꯥꯔꯤꯅꯤ꯫ ꯑꯊꯣꯏꯕ ꯈꯣꯡꯆꯠ ꯑꯃ ꯑꯣꯏꯔꯝꯃꯤ꯫ ꯆꯠꯃꯤꯟꯅꯔꯤꯕ ꯃꯤꯑꯣꯏ ꯑꯅꯤꯈꯛ ꯑꯣꯏꯔꯝꯃꯤ꯫ ꯃꯈꯣꯏꯒꯤ ꯃꯅꯥꯛꯇ ꯇꯣꯡꯅꯅꯕ ꯁꯋꯥꯔꯤ, ꯁꯒꯣꯜ, ꯎꯠ ꯑꯃꯠꯇ ꯌꯥꯎꯔꯝꯗꯦ꯫ ꯈꯣꯡꯅ ꯆꯠꯇꯨꯅ ꯄꯟꯊꯨꯡꯒꯤ ꯃꯥꯏꯀꯩꯗ ꯃꯥꯡꯖꯤꯜ ꯊꯥꯔꯝꯃꯤ꯫ ꯆꯠꯂꯤꯕ ꯄꯟꯊꯨꯡ ꯑꯁꯤ ꯃꯥꯏꯜ 60 ꯂꯥꯞꯂꯝꯃꯤ꯫ ꯂꯝꯕꯤꯗ ꯈꯨꯡꯒꯪ ꯀꯌꯥ ꯁꯝꯗꯨꯅ ꯆꯠꯂꯝꯃꯤ꯫ ꯇꯣꯉꯥꯟ ꯇꯣꯉꯥꯟꯕ ꯈꯨꯡꯒꯪꯁꯤꯡꯗ ꯄꯣꯊꯥꯔꯒ ꯅꯨꯃꯤꯠ 10ꯅꯤꯒꯤ ꯃꯅꯨꯡꯗ ꯄꯟꯊꯨꯡ ꯌꯧꯅꯕ ꯆꯠꯈꯤ꯫ ꯆꯠꯂꯤꯕ ꯃꯐꯝ ꯑꯁꯤ ꯑꯁꯪ ꯑꯃꯥꯟꯅ ꯊꯟꯕ, ꯏꯁꯤꯡ ꯏꯐꯨꯠ ꯀꯌꯥ ꯂꯩꯕ, ꯎꯄꯥꯜ ꯋꯥꯄꯥꯜ ꯀꯌꯥ ꯁꯣꯡꯅ ꯂꯩꯕ ꯃꯐꯝ, ꯍꯥꯏꯅ ꯍꯨꯝꯕ ꯂꯧꯕꯨꯛ ꯏꯪꯈꯣꯜꯁꯤꯡ, ꯅꯤꯡꯊꯤꯔꯕ ꯂꯩꯀꯣꯜꯁꯤꯡ, ꯃꯐꯝꯗꯨꯒꯤ ꯃꯤꯑꯣꯏ ꯈꯨꯗꯤꯡꯃꯛ ꯍꯔꯥꯎ ꯇꯌꯥꯝꯅ ꯂꯩꯔꯝꯃꯤ꯫ ꯑꯗꯨꯕꯨ ꯂꯥꯛꯂꯤꯕ ꯃꯨꯁꯥꯐꯤꯔ ꯑꯅꯤ ꯑꯁꯤꯗꯤ ꯃꯐꯝꯗꯨꯒꯤ ꯐꯖꯕ, ꯅꯤꯡꯊꯤꯕ, ꯅꯨꯡꯉꯥꯏꯕ ꯑꯗꯨꯒꯤ ꯃꯔꯝꯗꯒꯤ ꯂꯥꯛꯈꯤꯕ ꯑꯣꯏꯈꯤꯗꯦ꯫ ꯇꯁꯦꯡꯕꯗꯤ ꯈꯣꯡꯆꯠ ꯑꯁꯤ ꯄꯥꯟꯗꯝ ꯑꯃꯈꯛꯀꯤꯗꯃꯛ ꯑꯣꯏꯔꯝꯃꯤ꯫ ꯃꯈꯣꯏꯒꯤ ꯄꯥꯟꯗꯝ ꯑꯗꯨꯗꯤ ꯑꯜꯂꯥꯍꯒꯤ ꯋꯥꯐꯝꯕꯨ ꯃꯤꯑꯣꯏꯕꯁꯤꯡꯗ ꯌꯧꯍꯟꯕ ꯑꯣꯏꯔꯝꯃꯤ꯫ ꯃꯨꯁꯥꯐꯤꯔ ꯑꯅꯤ ꯑꯗꯨ ꯀꯅꯥꯁꯨ ꯅꯠꯇꯦ, ꯑꯔꯣꯏꯕ ꯅꯕꯤ, ꯅꯨꯡꯁꯤꯕ ꯅꯕꯤ, ꯑꯊꯣꯏꯕ ꯅꯕꯤ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯥ ꯑꯥꯂꯤꯍꯤ ꯋꯁꯜꯂꯝ ꯑꯃꯗꯤ ꯃꯍꯥꯛꯀ ꯂꯣꯏꯅꯅ ꯍꯖꯔꯠ ꯖꯩꯗ ꯕꯤꯟ ꯍꯥꯔꯤꯁꯥ ꯔꯖꯤꯌꯜꯂꯥꯍꯨ ꯇꯥꯂꯥ ꯑꯟꯍꯨ, ꯃꯈꯣꯏ ꯑꯅꯤ ꯑꯣꯏꯔꯝꯃꯤ꯫ ꯃꯛꯀꯥꯒꯤ ꯃꯤꯑꯣꯏꯁꯤꯡꯅ ꯉꯝꯈꯩ ꯂꯩꯇꯅ ꯃꯈꯣꯏꯒꯤ ꯃꯥꯌꯣꯛꯇ ꯂꯩꯔꯕ ꯃꯇꯨꯡꯗ, ꯑꯩꯈꯣꯏꯒꯤ ꯑꯥꯀꯥ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯏꯐ ꯀꯧꯕ ꯈꯨꯡꯒꯪ ꯑꯗꯨꯗ ꯑꯜꯂꯥꯍꯒꯤ ꯄꯥꯎꯖꯦꯜ ꯑꯁꯦ ꯌꯧꯍꯟꯅꯕ ꯋꯥꯔꯦꯞ ꯂꯧꯈꯤ꯫ ꯑꯁꯨꯝꯅ ꯇꯥꯏꯐ ꯌꯧꯔꯕ ꯃꯇꯨꯡꯗ, ꯅꯨꯡꯁꯤꯕ ꯑꯥꯀꯥ ꯁꯜꯂꯜꯂꯥꯍꯨ ꯑꯂꯩꯍꯤ ꯋꯁꯜꯂꯝꯅ ꯃꯐꯝꯗꯨꯒꯤ ꯃꯃꯤꯡ ꯆꯠꯄ ꯁꯔꯗꯥꯔ ꯑꯍꯨꯝ, ꯁꯀꯤꯐ ꯍꯥꯏꯔꯤꯕ ꯀꯕꯤꯂꯥ ꯑꯁꯤꯒꯤ ꯃꯈꯣꯏꯒꯤ ꯃꯅꯥꯛꯇ ꯆꯠꯈꯤ꯫ ꯃꯈꯣꯏꯁꯤꯡ ꯑꯗꯨꯒ ꯋꯥꯔꯤ ꯁꯥꯕ ꯃꯇꯝꯗ ꯃꯈꯣꯏꯒꯤ ꯍꯧꯈꯤꯕ ꯄꯨꯋꯥꯔꯤꯁꯤꯡꯗ ꯈꯪꯅ ꯆꯥꯟꯅꯕ ꯃꯔꯤ ꯃꯇꯥ ꯊꯣꯛꯅꯕꯒꯤ ꯋꯥꯔꯤꯁꯨ ꯑꯗꯨꯃꯛ ꯊꯣꯛꯂꯛꯅꯈꯤ꯫ ꯑꯗꯨꯕꯨ ꯅꯨꯡꯁꯤꯕ ꯑꯥꯀꯥ ꯁꯜꯂꯜꯂꯥꯍꯨ ꯑꯂꯩꯍꯤ ꯋꯁꯜꯂꯝꯅ ꯑꯜꯂꯥꯍꯒꯤ ꯋꯥꯐꯝ ꯃꯈꯣꯏꯗ ꯇꯝꯈꯤꯕ ꯃꯇꯝ ꯃꯈꯣꯏꯗ ꯍꯥꯏꯈꯤ, "ꯑꯜꯂꯥꯍꯅ ꯑꯩꯕꯨ ꯔꯁꯨꯜ ꯑꯣꯏꯅ ꯊꯥꯕꯤꯔꯛꯂꯦ꯫" ꯃꯁꯤ ꯇꯥꯕꯒ ꯃꯈꯣꯏꯒꯤ ꯃꯑꯣꯡ ꯃꯇꯧ, ꯃꯈꯣꯏꯒꯤ ꯐꯤꯕꯝ ꯈꯨꯗꯛꯇ ꯍꯣꯡꯈꯤ꯫ ꯅꯨꯡꯁꯤꯕ ꯑꯥꯀꯥ ꯁꯜꯂꯜꯂꯥꯍꯨ ꯑꯂꯩꯍꯤ ꯋꯁꯜꯂꯝꯅ ꯏꯪꯅ ꯇꯞꯅ ꯅꯨꯡꯁꯤ ꯆꯥꯟꯅꯅ ꯋꯥꯔꯤ ꯁꯥꯔꯝꯕꯗꯒꯤ ꯑꯆꯨꯝꯕ ꯋꯥꯐꯝ ꯑꯃ ꯐꯣꯡꯗꯣꯛꯂꯨꯕꯗ ꯃꯈꯣꯏꯒꯤ ꯃꯥꯏꯊꯣꯡꯗ ꯂꯥꯛꯈꯤꯕ ꯑꯑꯣꯟꯕ ꯐꯤꯕꯝ ꯑꯗꯨ ꯎꯔꯝꯃꯤ꯫ ꯃꯈꯣꯏꯁꯤꯡ ꯑꯗꯨꯒꯤ ꯃꯅꯨꯡꯗꯒꯤ ꯄꯨꯝꯅꯃꯛ ꯑꯗꯨꯗꯒꯤ ꯆꯍꯤꯗ ꯑꯍꯜ ꯑꯣꯏꯔꯕ ꯑꯕꯗꯦ ꯌꯥꯂꯦꯜꯅ ꯍꯥꯏꯔꯛꯈꯤ, "ꯀꯔꯤꯒꯨꯝꯕ ꯑꯜꯂꯥꯍꯅ ꯑꯍꯣꯏꯕꯃꯛ ꯅꯪꯕꯨ ꯄꯩꯒꯝꯕꯔ ꯑꯣꯏꯅ ꯊꯥꯔꯛꯄ ꯇꯥꯔꯕꯗꯤ, ꯃꯄꯨ ꯑꯗꯨꯅ ꯀꯥꯕꯥꯒꯤ ꯃꯔꯝꯗ ꯀꯥꯕꯥꯒ ꯂꯣꯏꯅꯅ ꯃꯤꯅꯨꯡꯁꯤ ꯑꯃꯠꯇ ꯎꯠꯄꯤꯗ꯭ꯔꯦ꯫ ꯅꯍꯥꯛꯀꯤ ꯃꯔꯝꯗꯒꯤ ꯀꯥꯕꯥ ꯑꯁꯤꯒꯤ ꯏꯖꯠ ꯃꯥꯡꯍꯟꯕ ꯄꯥꯝꯂꯤ꯫ ꯑꯁꯨꯝ ꯍꯥꯏꯔꯝꯃꯤ꯫ ꯑꯅꯤꯁꯨꯕ ꯚꯥꯏ ꯃꯁꯎꯗꯅ ꯑꯁꯨꯝꯅ ꯍꯥꯏꯈꯤ, "ꯑꯣ, ꯅꯪꯕꯨ ꯔꯁꯨꯜ ꯑꯣꯏꯅ ꯊꯥꯔꯛꯂꯦꯕ꯫ ꯑꯉꯛꯄꯅꯤ, ꯑꯜꯂꯥꯍꯅ ꯅꯉꯣꯟꯗꯒꯤ ꯍꯦꯟꯅ ꯐꯕ ꯃꯤ ꯎꯗꯕ꯭ꯔꯥ, ꯐꯪꯗꯕ꯭ꯔꯥ ꯖꯥꯠꯂꯥ?" ꯑꯁꯨꯝꯅ ꯑꯍꯨꯝꯁꯨꯕ ꯚꯥꯏ ꯍꯕꯤꯕꯅ ꯌꯥꯝꯅ ꯄꯪꯅ ꯑꯁꯨꯝ ꯍꯥꯏꯔꯛꯈꯤ, "ꯑꯜꯂꯥꯍꯒꯤ ꯀꯁꯝ, ꯑꯩꯗꯤ ꯅꯪꯒ ꯋꯥꯔꯤ ꯐꯥꯎꯕ ꯁꯥꯟꯅꯔꯣꯏ꯫ ꯑꯋꯣꯏꯕꯃꯛ ꯅꯍꯥꯛ ꯑꯜꯂꯥꯍꯒꯤ ꯔꯁꯨꯜ ꯑꯣꯏꯔꯕꯗꯤ ꯅꯪꯒꯤ ꯋꯥꯐꯝ ꯑꯗꯨꯒꯤ ꯄꯥꯎꯈꯨꯝ ꯄꯤꯕ ꯑꯁꯤ ꯐꯥꯎꯕ ꯕꯦꯕꯥꯔ ꯂꯩꯇꯕ, ꯏꯁꯥꯒꯤ ꯏꯖꯠ ꯈꯪꯗꯕ ꯇꯥꯒꯅꯤ꯫ ꯀꯔꯤꯒꯨꯝꯕ ꯅꯪꯅ ꯍꯥꯏꯔꯤꯕꯗꯨ ꯑꯔꯥꯟꯕ ꯑꯣꯏꯕ ꯇꯥꯔꯒꯗꯤ ꯅꯪꯒ ꯋꯥꯔꯤ ꯁꯥꯟꯅꯕꯒꯤ ꯃꯊꯧ ꯇꯥꯗꯦ꯫" ꯃꯈꯣꯏꯒꯤ ꯋꯥꯐꯝꯁꯤꯡ ꯑꯁꯤ ꯄꯥꯎꯈꯨꯝ ꯑꯣꯏꯔꯝꯗꯦ, ꯍꯨ ꯇꯩꯔꯕ ꯇꯦꯟꯖꯩꯒꯨꯝ ꯑꯣꯏꯔꯝꯃꯤ꯫ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯒꯤ ꯊꯕꯥꯛ ꯐꯥꯎꯅ ꯌꯨꯡꯁꯤꯜꯂꯛꯄꯒꯨꯝ, ꯇꯥꯏꯕꯪꯄꯥꯟ ꯑꯁꯤꯗ ꯃꯍꯥꯛꯉꯣꯟꯗꯒꯤ ꯍꯦꯟꯅ ꯐꯕ ꯃꯤ ꯑꯃ ꯐꯥꯎꯕ ꯂꯩꯈꯤꯗ꯭ꯔꯕ ꯃꯤꯁꯛ ꯑꯗꯨꯗ ꯅꯨꯃꯤꯠ 10ꯅꯤ ꯆꯨꯞꯅ ꯆꯠꯇꯨꯅ ꯂꯥꯛꯂꯕ, ꯋꯥꯅ ꯂꯥꯛꯂꯕ, ꯌꯧꯔꯛꯂꯕ ꯃꯇꯨꯡꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯃꯈꯣꯏꯒꯤ ꯄꯥꯎꯈꯨꯝ ꯑꯁꯦ ꯇꯥꯕꯗ ꯑꯀꯥꯒꯤ ꯊꯃꯣꯏꯗ ꯀꯔꯤ ꯐꯥꯎꯔꯝꯒꯅꯤ? ꯃꯁꯤꯒꯤ ꯃꯇꯥꯡꯗ ꯑꯩꯈꯣꯏꯅ ꯈꯟꯕ ꯐꯥꯎꯕ ꯉꯝꯂꯔꯣꯏ꯫ ꯑꯗꯨꯕꯨ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯌꯥꯝꯅ ꯊꯧꯅꯥ ꯂꯩꯅ ꯏꯔꯦꯟꯖꯅ ꯃꯈꯣꯏꯒꯤ ꯋꯥꯐꯝꯁꯤꯡ ꯑꯗꯨ ꯇꯥꯈꯤ꯫ ꯃꯈꯣꯏꯒꯤ ꯃꯥꯏꯀꯩꯗꯒꯤ ꯌꯥꯝꯅ ꯎꯁꯤꯠ ꯊꯑꯣꯏꯗꯕ ꯐꯤꯕꯝꯁꯤꯡ ꯎꯠꯂꯛꯂꯕ ꯃꯇꯨꯡ ꯑꯗꯨꯗꯁꯨ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯅꯨꯡꯉꯥꯏꯇꯕ ꯋꯥꯀꯠꯄ ꯇꯧꯈꯤꯗꯦ꯫ ꯑꯁꯨꯝꯅꯈꯛ ꯍꯥꯏꯈꯤ, "ꯅꯈꯣꯏꯅ ꯑꯩꯒꯤ ꯋꯥꯐꯝ ꯑꯁꯤ ꯄꯥꯝꯗ꯭ꯔꯕꯗꯤ ꯀꯔꯤꯁꯨ ꯀꯥꯏꯗꯦ꯫ ꯃꯁꯤꯃꯇꯪꯗꯤ ꯇꯧꯕ ꯌꯥꯏ, ꯅꯈꯣꯏꯅ ꯅꯈꯣꯏꯒꯤ ꯋꯥꯈꯜꯂꯣꯟꯁꯤꯡ ꯑꯗꯨ ꯅꯁꯥꯒꯤ ꯅꯅꯥꯛꯇ ꯑꯗꯨꯃꯛ ꯊꯝꯂꯣ, ꯑꯗꯨꯕꯨ ꯑꯩꯒꯤ ꯃꯥꯌꯣꯛꯇ ꯃꯤꯑꯣꯏꯕꯁꯤꯡꯕꯨ ꯊꯧꯒꯠꯂꯒ ꯑꯩꯒꯤ ꯃꯥꯌꯣꯛꯇ ꯆꯠꯅꯕ ꯃꯁꯤꯃꯇꯪꯗꯤ ꯇꯧꯗꯕ ꯌꯥꯏ" ꯍꯥꯏꯅ ꯅꯨꯡꯁꯤꯕ ꯑꯀꯥꯅ ꯍꯥꯏꯈꯤ꯫ ꯑꯗꯨꯕꯨ ꯃꯈꯣꯏꯁꯤꯡ ꯑꯗꯨ ꯀꯔꯝꯕ ꯃꯤꯅꯣ ꯈꯪꯗꯦ꯫ ꯃꯤꯀꯨꯞ ꯑꯗꯨꯗꯗꯤ ꯃꯈꯣꯏꯅ ꯇꯨꯃꯤꯟꯅ ꯂꯩꯖꯤꯟꯈꯤ꯫ ꯑꯗꯨꯒ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯅ ꯃꯈꯣꯏꯒꯤ ꯃꯅꯥꯛꯇꯒꯤ, ꯃꯈꯣꯏꯒꯤ ꯌꯨꯝꯗꯒꯤ ꯃꯄꯥꯟ ꯊꯣꯛꯈꯤꯕꯒ, ꯃꯈꯣꯏꯅ ꯃꯈꯣꯏꯒꯤ ꯈꯨꯡꯒꯪ ꯑꯗꯨꯒꯤ, ꯂꯩꯀꯥꯏ ꯑꯗꯨꯒꯤ ꯒꯨꯟꯗꯥꯁꯤꯡ, ꯇꯨꯀꯠꯆꯔꯕ ꯃꯤꯑꯣꯏꯁꯤꯡ, ꯑꯣꯛꯇꯕ ꯑꯉꯥꯡꯁꯤꯡꯗ ꯍꯥꯏꯈꯤ, "ꯇꯥꯏꯕꯪ ꯃꯁꯥ ꯄꯨꯝꯅꯃꯛꯀꯤ ꯔꯍꯃꯠ ꯑꯣꯏꯅ ꯂꯥꯛꯈꯤꯕ ꯅꯨꯡꯁꯤꯕ ꯑꯀꯥ, ꯑꯜꯂꯥꯍꯒꯤ ꯑꯊꯣꯏꯕ ꯅꯕꯤ, ꯑꯔꯣꯏꯕ ꯅꯕꯤ, ꯃꯍꯥꯛꯄꯨ ꯅꯈꯣꯏꯅ ꯑꯗꯨꯛꯀꯤ ꯃꯇꯤꯛ ꯑꯋꯥꯕ ꯄꯤꯌꯨ, ꯑꯗꯨꯛꯀꯤ ꯃꯇꯤꯛ ꯆꯩꯊꯦꯡ ꯄꯤꯌꯨ, ꯀꯅꯥ ꯑꯃꯠꯇ ꯃꯍꯥꯛꯅ ꯋꯥꯔꯤ ꯁꯥꯕ ꯉꯝꯗꯅꯕ꯫" ꯃꯈꯣꯏꯅ ꯍꯥꯏꯕ ꯑꯗꯨꯃꯛ ꯑꯣꯏꯈꯤ꯫ ꯇꯥꯏꯕꯪ ꯑꯅꯤꯒꯤ ꯔꯍꯃꯠ ꯑꯃꯁꯨꯡ ꯃꯍꯥꯛꯀ ꯂꯥꯛꯃꯤꯟꯅꯔꯤꯕ ꯃꯍꯥꯛꯀꯤ ꯑꯊꯣꯏꯕ ꯃꯔꯨꯞ, ꯃꯈꯣꯏ ꯑꯅꯤꯅ ꯎꯕ ꯐꯪꯈꯤ꯫ ꯃꯤꯑꯣꯏ ꯀꯌꯥ ꯅꯥꯀꯜ ꯅꯥꯀꯜꯁꯤꯡꯗ ꯄꯨꯟꯁꯤꯟꯅꯔꯝꯃꯤ, ꯑꯗꯨꯒ ꯈꯪꯍꯧꯗꯅ ꯃꯥꯏꯀꯩ ꯀꯌꯥꯗꯒꯤ ꯀꯔꯦꯝ ꯀꯊꯥꯏꯅꯕ ꯍꯧꯔꯛꯈꯤ꯫ ꯕꯖꯥꯔ ꯀꯩꯊꯦꯜꯁꯤꯡꯗ ꯑꯉꯛꯄ ꯃꯈꯜꯒꯤ ꯏꯍꯧ ꯑꯃ ꯍꯧꯔꯝꯃꯤ꯫ ꯃꯤꯑꯣꯏꯕꯁꯤꯡꯅ ꯃꯌꯨꯝ ꯃꯌꯨꯝꯗꯒꯤ ꯃꯄꯥꯟ ꯊꯣꯛꯂꯛꯂꯒ ꯀꯨꯝꯍꯩ ꯑꯗꯨ ꯌꯦꯡꯅꯕ ꯍꯧꯔꯛꯈꯤ꯫ ꯊꯣꯛꯂꯛꯂꯤꯕ ꯃꯤꯑꯣꯏꯁꯤꯡ ꯑꯗꯨꯅ ꯊꯤꯡꯕꯒꯤ ꯃꯍꯨꯠꯇ ꯒꯨꯟꯗꯥꯁꯤꯡ ꯑꯗꯨꯒꯤ, ꯑꯣꯛꯇꯕꯁꯤꯡ ꯑꯗꯨꯒꯤ ꯄꯨꯛꯅꯤꯡ ꯊꯧꯅꯥ ꯊꯧꯒꯠꯄ ꯎꯔꯒ ꯃꯤꯐꯠꯇꯕꯁꯤꯡ ꯑꯗꯨꯅ ꯀꯔꯦꯝ ꯀꯊꯥꯏꯅꯕꯗꯒꯤ ꯍꯦꯜꯂꯗꯨꯅ ꯑꯀꯥꯝ ꯑꯄꯦꯠꯁꯤꯡ ꯉꯥꯡꯕ ꯍꯧꯔꯛꯈꯤ꯫ ꯑꯁꯨꯝꯅ ꯎꯁꯤꯠ ꯊꯑꯣꯏꯗꯕ ꯑꯁꯤꯈꯛꯇꯗ ꯃꯈꯣꯏꯅ ꯂꯦꯞꯈꯤꯗꯦ꯫ ꯅꯨꯡꯒꯨꯝ ꯀꯜꯂꯕ ꯊꯃꯣꯏꯁꯤꯡ ꯑꯗꯨꯅ ꯇꯝꯊꯤꯕ ꯊꯕꯛ ꯀꯌꯥ ꯇꯧꯅꯕ ꯃꯈꯣꯏꯅ ꯈꯟꯈꯤ꯫ ꯃꯈꯣꯏꯅ ꯑꯃꯨꯛ ꯅꯨꯡꯅ ꯊꯣꯝꯕ ꯍꯧꯔꯛꯈꯤ꯫ ꯅꯨꯡꯁꯤꯡ ꯑꯗꯣ ꯑꯜꯂꯥꯍꯒꯤ ꯑꯊꯣꯏꯕ ꯄꯩꯒꯝꯕꯔ, ꯃꯤꯑꯣꯏꯕꯁꯤꯡꯗ ꯈ꯭ꯋꯥꯏꯗꯒꯤ ꯃꯒꯨꯟ ꯂꯩꯔꯕ ꯃꯤꯑꯣꯏ ꯑꯗꯨꯒꯤ ꯍꯛꯆꯥꯡꯗ ꯗꯥꯛꯐꯝ ꯀꯌꯥ ꯅꯥꯏꯍꯟꯅꯕ ꯃꯔꯝ ꯑꯣꯏꯈꯤ꯫ ꯑꯇꯤꯌꯥꯅ ꯑꯁꯤꯒꯨꯝꯂꯕ ꯐꯤꯕꯝꯕꯨ ꯀꯩꯗꯧꯉꯩ ꯎꯕ ꯉꯝꯂꯝꯒꯅꯤ? ꯑꯆꯨꯝꯕ ꯋꯥꯐꯝꯒꯤ ꯃꯃꯜ ꯃꯁꯤꯗꯒꯤ ꯍꯦꯟꯅ ꯁꯥꯊꯤꯕ ꯀꯗꯥꯏꯗꯕꯨ ꯂꯩꯔꯝꯒꯅꯤ? ꯑꯁꯨꯝꯅ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝ ꯑꯃꯗꯤ ꯍꯖꯔꯠ ꯖꯥꯏꯗ ꯔꯖꯤꯌꯜꯂꯥꯍꯨ ꯇꯥꯂꯥ ꯑꯟꯍꯨ ꯈꯣꯡꯂꯩ ꯌꯥꯡꯅ ꯆꯠꯄ ꯍꯧꯔꯝꯃꯤ꯫ ꯌꯥꯝꯅ ꯊꯨꯅ ꯖꯥꯂꯤꯝꯁꯤꯡ ꯑꯗꯨꯒꯤ ꯈꯨꯡꯒꯪ ꯑꯗꯨꯗꯒꯤ ꯂꯥꯞꯅ ꯆꯠꯈꯤꯕ ꯄꯥꯝꯂꯝꯃꯤ꯫ ꯑꯗꯨꯕꯨ ꯅꯨꯡ ꯍꯨꯟꯖꯤꯜꯂꯛꯄꯒꯤ ꯆꯥꯡ ꯑꯗꯨꯛꯀꯤ ꯃꯇꯤꯛ ꯍꯦꯟꯖꯤꯜꯂꯛꯈꯤ꯫ ꯖꯥꯂꯤꯝꯁꯤꯡ ꯑꯗꯨꯅ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯒꯤ ꯈꯨꯃꯤꯠꯇ ꯅꯤꯁꯥꯅꯥ ꯇꯧꯕ ꯑꯦꯝ ꯇꯝꯕ ꯍꯧꯔꯛꯈꯤ꯫ ꯑꯔꯣꯏꯕꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯁꯨ ꯋꯥꯔꯛꯈꯤ꯫ ꯃꯀꯣꯛꯇ ꯃꯈꯨꯠ ꯊꯝꯂꯗꯨꯅ ꯐꯝꯊꯈ꯭ꯔꯦ꯫ ꯍꯖꯔꯠ ꯖꯥꯏꯗ ꯔꯖꯤꯌꯜꯂꯥꯍꯨ ꯇꯥꯂꯥ ꯑꯟꯍꯨꯅ ꯑꯉꯥꯎꯕꯒꯤ ꯐꯤꯕꯝꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯕꯨ ꯈꯨꯝꯖꯤꯜꯂꯒ ꯊꯝꯈ꯭ꯔꯦ꯫ ꯃꯍꯥꯛꯅ ꯄꯥꯝꯂꯝꯃꯤ ꯖꯥꯂꯤꯝꯁꯤꯡꯒꯤ ꯅꯨꯡ ꯑꯃꯠꯇꯅ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯒꯤ ꯑꯊꯣꯏꯕ ꯍꯛꯆꯥꯡꯗ ꯄꯥꯟꯗꯕ, ꯑꯊꯣꯏꯕ ꯃꯤꯑꯣꯏ ꯑꯁꯤꯒꯤ ꯏꯔꯤꯛ ꯑꯃ ꯐꯥꯎꯕ ꯖꯃꯤꯟ ꯂꯩꯃꯥꯏ ꯑꯁꯤꯗ ꯇꯥꯈꯤꯗꯕ꯫ ꯃꯍꯥꯛ ꯑꯁꯤ ꯖꯃꯤꯟ ꯂꯩꯃꯥꯏ ꯑꯁꯤꯗ ꯍꯤꯡꯂꯤꯕ ꯃꯤꯑꯣꯏꯕ ꯈꯨꯗꯤꯡꯃꯛꯀꯤ ꯃꯄꯨꯡ ꯐꯥꯕ ꯔꯍꯃꯠ ꯑꯃꯅꯤ꯫ ꯑꯜꯂꯥꯍꯒꯤ ꯅꯤꯇꯤ ꯅꯤꯌꯝꯁꯨ ꯑꯉꯛꯄꯅꯤ꯫ ꯃꯤꯑꯣꯏ ꯈꯨꯗꯤꯡꯃꯛꯀꯤ ꯆꯥꯡꯌꯦꯡ ꯃꯍꯥꯛꯅ ꯇꯧꯏ꯫ ꯅꯕꯤꯁꯤꯡꯒꯤꯁꯨ, ꯔꯁꯨꯜꯁꯤꯡꯒꯤꯁꯨ ꯑꯆꯧ ꯑꯆꯧꯕ ꯆꯥꯡꯌꯦꯡ ꯀꯌꯥꯕꯨ ꯁꯝꯗꯨꯅ ꯆꯠꯍꯜꯂꯤ꯫ ꯑꯁꯨꯝꯅ ꯑꯣꯛꯇꯕ, ꯇꯝꯊꯤꯕ ꯖꯥꯍꯤꯜꯁꯤꯡ ꯑꯗꯣ ꯃꯥꯡꯖꯤꯜ ꯊꯥꯔꯛꯈꯤ꯫ ꯍꯖꯔꯠ ꯖꯥꯏꯗꯄꯨ ꯐꯥꯔꯒ ꯇꯨꯡꯗ ꯏꯟꯊꯣꯛꯈꯤ ꯑꯃꯁꯨꯡ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯒꯤ ꯂꯦꯡꯖꯨꯝ ꯄꯥꯏꯔꯗꯨꯅ ꯂꯦꯞꯈꯠꯍꯟꯈꯤ꯫ ꯑꯁꯨꯝꯅ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝ ꯆꯠꯄ ꯍꯧꯈꯤ꯫ ꯍꯖꯔꯠ ꯖꯥꯏꯗꯅ ꯃꯍꯥꯛꯄꯨ ꯉꯥꯛꯅꯕꯒꯤꯗꯃꯛꯇ ꯂꯥꯛꯈꯤ꯫ ꯃꯍꯥꯛꯀꯤ ꯍꯛꯆꯥꯡꯗꯒꯤ ꯂꯦꯞꯄ ꯂꯩꯇꯅ ꯏꯈꯦꯡꯁꯤꯡ ꯆꯦꯟꯊꯈꯤ꯫ ꯍꯛꯆꯥꯡꯗꯒꯤ ꯆꯦꯟꯊꯔꯛꯄ ꯏꯈꯦꯡ ꯄꯔꯦꯡ ꯑꯗꯨꯅ ꯈꯨꯃꯤꯠ ꯌꯧꯔꯛꯈꯤ꯫ ꯅꯨꯡꯁꯤꯕ ꯑꯀꯥꯒꯤ ꯈꯣꯡꯔꯨꯞ ꯑꯗꯨꯗ ꯇꯨꯡꯁꯤꯟꯕ ꯍꯧꯔꯛꯈꯤ꯫ ꯑꯗꯨꯕꯨ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝ ꯈꯣꯡ ꯊꯥꯡꯕ ꯂꯦꯞꯈꯤꯗꯦ꯫ ꯒꯨꯟꯗꯥꯁꯤꯡ ꯑꯗꯣ ꯑꯗꯨꯃꯛ ꯇꯨꯡꯗ ꯏꯟꯅꯔꯛꯂꯝꯃꯤ꯫ ꯑꯔꯣꯏꯕꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝ ꯕꯦꯍꯣꯁ ꯑꯣꯏꯈꯤ, ꯄꯪꯊꯈꯤ꯫ ꯍꯖꯔꯠ ꯖꯥꯏꯗ ꯔꯖꯤꯌꯜꯂꯥꯍꯨ ꯇꯥꯂꯥ ꯑꯟꯍꯨꯅ ꯃꯍꯥꯛꯄꯨ ꯈꯨꯗꯛꯇ ꯐꯥꯍꯧꯔꯗꯨꯅ ꯁꯥꯒꯟ ꯃꯊꯛꯇ ꯀꯣꯜꯂꯒ ꯉꯥꯛꯂꯒ ꯊꯝꯈꯤ꯫ ꯑꯁꯨꯝꯅ ꯇꯥꯏꯐꯀꯤ ꯈꯨꯡꯒꯪꯗꯒꯤ ꯃꯄꯥꯟ ꯊꯣꯛꯂꯛꯂꯕ ꯃꯇꯨꯡꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝ ꯒ꯭ꯌꯥꯟ ꯇꯥꯔꯛꯈꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯍꯛꯆꯥꯡꯗ ꯏꯈꯦꯡꯅ ꯊꯨꯝꯕꯗꯨ ꯎꯔꯒ ꯍꯖꯔꯠ ꯖꯩꯗ ꯈꯥꯡꯕ ꯉꯝꯈꯤꯗꯦ꯫ ꯍꯖꯔꯠ ꯖꯩꯗꯅ ꯍꯥꯏꯈꯤ, "ꯑꯣꯛꯇꯕ ꯃꯤꯑꯣꯏꯁꯤꯡ ꯑꯁꯤꯒꯤꯗꯃꯛꯇ ꯑꯜꯂꯥꯍꯗ ꯕꯗꯗꯨꯋꯥ ꯇꯧ" ꯍꯥꯏꯅ꯫ ꯔꯍꯃꯇꯦ ꯑꯥꯂꯝ ꯁꯜꯂꯜꯂꯥꯍꯨ ꯑꯂꯩꯍꯤ ꯋꯁꯜꯂꯝꯅ ꯍꯥꯏꯈꯤ, "ꯇꯧꯔꯣꯏ, ꯀꯔꯤ ꯇꯧꯔꯨꯅꯤ? ꯃꯈꯣꯏꯅ ꯑꯩꯕꯨ ꯌꯥꯗꯕꯅꯤ꯫ ꯑꯩꯅ ꯊꯥꯖꯩ, ꯃꯈꯣꯏꯒꯤ ꯁꯨꯔꯣꯜꯁꯤꯡꯗꯒꯤ ꯁꯨꯡꯁꯣꯏ ꯁꯣꯏꯗꯅ ꯑꯜꯂꯥꯍꯗ ꯏꯃꯥꯟ ꯄꯨꯔꯛꯄ ꯀꯌꯥ ꯂꯥꯛꯀꯅꯤ"꯫ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯃꯈꯣꯏꯒꯤ ꯈꯨꯡꯒꯪꯒꯤ ꯉꯝꯈꯩꯗꯒꯤ ꯃꯄꯥꯟ ꯊꯣꯛꯈ꯭ꯔꯕ ꯃꯇꯨꯡꯗ ꯇꯥꯏꯐꯀꯤ ꯃꯤꯑꯣꯏꯁꯤꯡ ꯑꯗꯨ ꯍꯟꯗꯨꯅ ꯆꯠꯈ꯭ꯔꯦ꯫ ꯃꯥꯡꯗ ꯂꯩꯀꯣꯜ ꯑꯃ ꯎꯔꯝꯃꯤ꯫ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝ ꯈꯨꯔꯃꯥꯒꯤ ꯂꯩꯀꯣꯜ ꯑꯗꯨꯗ ꯆꯪꯈꯤ꯫ ꯍꯥꯏꯔꯤꯕ ꯈꯨꯔꯃꯥꯒꯤ ꯂꯩꯀꯣꯜ ꯑꯁꯤ ꯔꯕꯤꯌꯥ ꯀꯧꯕ ꯃꯤꯁꯛ ꯑꯗꯨꯒꯤ ꯃꯆꯥ ꯃꯁꯨꯁꯤꯡꯒꯤ ꯑꯣꯏꯔꯝꯃꯤ꯫ ꯕꯥꯒ ꯑꯁꯤꯗ ꯌꯧꯁꯤꯜꯂꯒ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯁꯥꯟꯇꯤ ꯐꯪꯖꯈꯤ꯫ ꯍꯖꯔꯠ ꯖꯩꯗ ꯔꯖꯤꯌꯜꯂꯥꯍꯨ ꯇꯥꯂꯥ ꯑꯟꯍꯨꯅ ꯃꯍꯥꯛꯀꯤ ꯈꯣꯡꯎꯞ ꯃꯨꯕꯥꯔꯛ ꯂꯧꯊꯣꯛꯈꯤ꯫ ꯈꯣꯡꯎꯞꯀꯤ ꯀꯥꯆꯤꯟ ꯀꯣꯌꯥꯗ ꯏꯁꯤꯡ ꯐꯝꯖꯤꯜꯂꯒ ꯂꯩꯔꯝꯃꯤ꯫ ꯍꯖꯔꯠ ꯖꯩꯗꯅ ꯏꯁꯤꯡ ꯑꯗꯨꯕꯨ ꯁꯦꯡꯗꯣꯛꯈꯤ ꯑꯃꯁꯨꯡ ꯃꯍꯥꯛꯀꯤ ꯃꯇꯦꯡ ꯄꯥꯡꯂꯝꯃꯤ꯫ ꯊꯕꯛ ꯑꯁꯤ ꯂꯣꯏꯔꯕ ꯃꯇꯨꯡꯗ ꯈꯨꯗꯛꯇ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝ ꯑꯜꯂꯥꯍꯒꯤ ꯃꯃꯥꯡꯗ ꯂꯦꯞꯆꯈꯤ꯫ ꯅꯃꯥꯖ ꯔꯀꯥꯠ ꯑꯅꯤ ꯁꯣꯜꯂꯝꯃꯤ꯫ ꯑꯗꯨꯒꯤ ꯃꯇꯨꯡꯗ ꯃꯍꯥꯛꯀꯤ ꯑꯊꯣꯏꯕ ꯆꯤꯝꯕꯥꯜꯗꯒꯤ ꯗꯨꯋꯥ ꯑꯃ ꯊꯣꯛꯂꯛꯈꯤ, ꯄꯥꯎꯖꯦꯜ ꯑꯃ ꯊꯣꯛꯂꯛꯈꯤ꯫ ꯃꯍꯥꯛꯅ ꯑꯁꯨꯝ ꯍꯥꯏꯔꯝꯃꯤ, "ꯑꯣ ꯑꯜꯂꯥꯍ, ꯑꯩꯒꯤ ꯏꯁꯥꯒꯤ ꯁꯣꯟꯖꯕ, ꯑꯩꯒꯤ ꯄꯣꯠꯆꯪ ꯁꯨꯖꯗꯕ ꯑꯃꯁꯨꯡ ꯃꯤꯑꯣꯏꯕꯁꯤꯡꯒꯤ ꯃꯃꯥꯡꯗ ꯑꯩꯒꯤ ꯎꯄꯥꯏ ꯂꯩꯖꯗꯕ ꯑꯁꯤꯒꯤ ꯐꯔꯤꯌꯥꯗ ꯅꯍꯥꯛꯉꯣꯟꯗ ꯇꯧꯖꯔꯤ, ꯃꯔꯝꯗꯤ ꯅꯍꯥꯛꯇꯤ ꯃꯤꯅꯨꯡꯁꯤ ꯍꯩꯕꯁꯤꯡꯒꯤ ꯃꯅꯨꯡꯗꯒꯤ ꯈ꯭ꯋꯥꯏꯗꯒꯤ ꯍꯦꯟꯅ ꯃꯤꯅꯨꯡꯁꯤ ꯆꯥꯎꯕ ꯃꯄꯨꯅꯤ꯫ ꯎꯄꯥꯏ ꯂꯩꯖꯗꯕ ꯑꯁꯣꯟ ꯑꯅꯥꯁꯤꯡꯕꯨ ꯌꯣꯛꯄꯤ ꯊꯥꯛꯄꯤꯕ ꯃꯄꯨ ꯅꯍꯥꯛ ꯈꯛꯇꯅꯤ꯫ ꯅꯍꯥꯛ ꯈꯛ ꯑꯩꯒꯤ ꯃꯄꯨꯅꯤ꯫ ꯅꯍꯥꯛꯅ ꯑꯩꯕꯨ ꯀꯅꯥꯗ ꯁꯤꯟꯅꯒꯗꯧꯔꯤꯕꯅꯣ? ꯑꯁꯤꯒꯨꯝꯂꯕ ꯃꯤꯅꯨꯡꯁꯤ ꯈꯪꯗ꯭ꯔꯕ, ꯂꯝꯆꯠ ꯁꯥꯖꯠ ꯅꯥꯏꯗ꯭ꯔꯕ ꯃꯈꯣꯏꯁꯤꯡ ꯑꯁꯤꯗꯔꯥ, ꯅꯠꯇ꯭ꯔꯒ ꯑꯩꯅ ꯀꯥꯕꯨ ꯇꯧꯕ ꯉꯝꯂꯣꯏꯗꯕ ꯌꯦꯛꯅꯕꯁꯤꯡꯒꯤ ꯃꯅꯥꯛꯇ ꯁꯤꯟꯅꯒꯗꯧꯔꯤꯕꯔꯥ? ꯑꯗꯨꯕꯨ ꯄꯨꯝꯅꯃꯛ ꯑꯁꯤ ꯅꯍꯥꯛꯅ ꯑꯩꯕꯨ ꯁꯥꯎꯕꯤꯗꯕ ꯑꯣꯏꯔꯕ, ꯄꯨꯝꯅꯃꯛ ꯑꯁꯤ ꯑꯩꯒꯤ ꯆꯩꯔꯥꯛ ꯑꯣꯏꯕꯤꯗꯕ ꯇꯥꯔꯒꯗꯤ, ꯑꯩ ꯃꯁꯤꯒꯤ ꯃꯔꯝꯗ ꯑꯩꯅ ꯀꯔꯤꯃꯠꯇ ꯆꯤꯡꯅꯕ ꯂꯩꯇꯦ, ꯀꯔꯤꯃꯠꯇ ꯋꯥꯕ ꯂꯩꯇꯦ, ꯀꯔꯤꯃꯠꯇ ꯈꯟꯕ ꯂꯩꯇꯦ꯫ ꯅꯍꯥꯛꯀꯤ ꯆꯪꯖꯐꯝ ꯑꯗꯨꯈꯛꯅ ꯑꯩꯒꯤ ꯈ꯭ꯋꯥꯏꯗꯒꯤ ꯆꯥꯎꯕꯅꯤ꯫ ꯑꯣ ꯑꯜꯂꯥꯍ, ꯑꯩꯅ ꯅꯍꯥꯛꯉꯣꯟꯗ ꯆꯪꯖꯐꯝ ꯅꯤꯖꯔꯤꯕꯗꯤ ꯅꯍꯥꯛꯀꯤ ꯑꯁꯥꯎꯕ ꯑꯗꯨꯗ ꯑꯩꯕꯨ ꯇꯥꯁꯟꯈꯤꯗꯕ ꯑꯗꯨꯈꯛꯀꯤꯗꯃꯛꯇꯅꯤ꯫ ꯑꯩꯗꯤ ꯅꯍꯥꯛ ꯈꯛꯅ ꯌꯥꯕꯤꯕ ꯑꯗꯨꯅꯤ ꯄꯥꯝꯖꯔꯤꯕ꯫ ꯑꯩꯒꯤ ꯊꯥꯖꯕꯅꯤ ꯅꯍꯥꯛꯀꯤ ꯑꯇꯣꯞꯄꯗ ꯑꯩꯒꯤ ꯃꯇꯦꯡ ꯄꯥꯡꯕꯤꯅꯕ ꯀꯅꯥ ꯑꯃꯠꯇ ꯂꯩꯇꯦ ꯍꯥꯏꯕ"꯫ ꯃꯍꯥꯛꯅ ꯑꯁꯨꯝ ꯗꯨꯋꯥ ꯇꯧꯔꯤꯉꯩ ꯕꯥꯒ ꯑꯗꯨꯒꯤ ꯃꯄꯨ ꯎꯇꯕꯥ ꯑꯃꯗꯤ ꯁꯩꯕꯥꯁꯨ ꯌꯧꯁꯤꯜꯂꯛꯈꯤ꯫ ꯃꯈꯣꯏꯁꯤꯡ ꯑꯁꯤꯁꯨ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯒꯤ ꯃꯥꯌꯣꯛꯇ ꯂꯩꯕ ꯀꯥꯡꯕꯨ ꯑꯣꯏꯔꯝꯃꯤ꯫ ꯑꯗꯨꯕꯨ ꯃꯍꯥꯛꯀꯤ ꯐꯤꯕꯝ ꯑꯗꯨ ꯎꯕꯗ ꯃꯈꯣꯏꯒꯤ ꯊꯃꯣꯏ ꯊꯣꯠꯊꯈꯤ꯫ ꯃꯈꯣꯏꯅ ꯅꯨꯡꯁꯤꯕ ꯑꯀꯥꯒꯤ ꯃꯅꯥꯛꯇꯗꯤ ꯆꯪꯂꯛꯈꯤꯗꯦ, ꯑꯗꯨꯕꯨ ꯃꯈꯣꯏꯅ ꯃꯈꯣꯏꯒꯤ ꯃꯤꯅꯥꯏ ꯑꯕꯗꯥꯁꯄꯨ ꯀꯧꯈꯤ ꯑꯃꯁꯨꯡ ꯃꯍꯥꯛꯉꯣꯟꯗ ꯌꯥꯊꯪ ꯇꯧꯈꯤ, "ꯑꯪꯒꯨꯔꯒꯤ ꯆꯔꯣꯡꯒꯤ ꯄ꯭ꯂꯦꯠ ꯑꯃ ꯄꯨꯔꯛꯎ, ꯑꯗꯨꯒ ꯍꯨꯖꯨꯔ ꯁꯜꯂꯜꯂꯥꯍꯨ ꯑꯂꯩꯍꯤ ꯋꯁꯜꯂꯝꯗ ꯄꯤꯈꯣ" ꯍꯥꯏꯈꯤ꯫ ꯃꯤꯅꯥꯏ ꯑꯗꯨꯅ ꯌꯥꯊꯪ ꯃꯇꯨꯡ ꯏꯟꯅ ꯄꯥꯡꯊꯣꯛꯈꯤ꯫ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯕꯤꯁꯃꯤꯜꯂꯥ ꯁꯣꯜꯂꯒ ꯑꯪꯒꯨꯔ ꯑꯗꯨ ꯆꯥꯈꯤ꯫ ꯃꯇꯝ ꯑꯗꯨꯗ ꯗꯥꯁꯅ ꯉꯛꯂꯗꯨꯅ ꯍꯥꯏꯔꯛꯈꯤ, "ꯑꯜꯂꯥꯍꯒꯤ ꯀꯁꯝ, ꯑꯁꯤꯒꯨꯝꯂꯕ ꯋꯥꯐꯝ ꯑꯁꯤ ꯁꯍꯔ ꯑꯁꯤꯗꯗꯤ ꯍꯥꯏꯅꯗꯦ", ꯍꯥꯏꯕꯗꯤ ꯑꯜꯂꯥꯍꯒꯤ ꯅꯕꯤꯅ ꯕꯤꯁꯃꯤꯜꯂꯥ ꯁꯣꯟꯕ ꯑꯗꯨ꯫ ꯃꯇꯝ ꯑꯗꯨꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯗꯥꯁꯇ ꯍꯪꯈꯤ, "ꯅꯪ ꯀꯔꯝꯕ ꯁꯍꯔꯒꯤ ꯃꯤꯅꯣ? ꯀꯔꯝꯕ ꯈꯨꯡꯒꯪꯗꯒꯤ ꯂꯥꯛꯄꯅꯣ? ꯅꯪꯒꯤ ꯗꯤꯟ ꯀꯔꯤꯅꯣ?" ꯑꯗꯥꯁꯅ ꯄꯥꯎꯈꯨꯝ ꯄꯤꯈꯤ, "ꯑꯩ ꯅꯁꯔꯥꯅꯤ, ꯍꯥꯏꯕꯗꯤ ꯈ꯭ꯔꯤꯁꯇꯤꯌꯥꯟꯅꯤ, ꯑꯃꯁꯨꯡ ꯅꯦꯅꯋꯥꯒꯤ ꯃꯐꯝ ꯑꯗꯨꯗꯒꯤ ꯂꯥꯛꯄꯅꯤ꯫" ꯃꯇꯝ ꯑꯗꯨꯗ ꯅꯨꯡꯁꯤꯕ ꯑꯀꯥꯅ ꯍꯥꯏꯈꯤ, "ꯑꯣ, ꯅꯪ ꯌꯨꯅꯨꯁ ꯕꯤꯟ ꯃꯠꯇꯥ, ꯃꯍꯥꯛꯀꯨꯝꯕ ꯑꯊꯣꯏꯕ ꯔꯁꯨꯜ ꯑꯗꯨꯒꯤ ꯈꯨꯡꯒꯪꯗꯒꯤ ꯂꯥꯛꯄ ꯑꯣꯏꯔꯦ꯫" ꯑꯗꯥꯁꯅ ꯏꯉꯛ ꯉꯛꯅ ꯍꯪꯈꯤ, "ꯅꯍꯥꯛꯅ ꯀꯔꯝ ꯈꯪꯂꯤꯕꯅꯣ ꯌꯨꯅꯨꯁ ꯕꯤꯟ ꯃꯠꯇꯥ ꯀꯅꯥꯅꯣ ꯍꯥꯏꯕ?" ꯅꯨꯡꯁꯤꯕ ꯑꯀꯥꯅ ꯍꯥꯏꯈꯤ, "ꯃꯍꯥꯛ ꯑꯩꯒꯤ ꯚꯥꯏꯅꯤ, ꯃꯍꯥꯛꯁꯨ ꯅꯕꯤꯅꯤ, ꯑꯩꯁꯨ ꯅꯕꯤꯅꯤ꯫" ꯑꯗꯥꯁꯀꯤꯗꯃꯛꯇ ꯋꯥꯐꯝ ꯑꯁꯤ ꯌꯥꯝꯅ ꯉꯛꯄ ꯑꯣꯏꯔꯝꯃꯤ, ꯃꯔꯝꯗꯤ ꯍꯖꯔꯠ ꯌꯨꯅꯨꯁ ꯑꯂꯩꯍꯤꯁꯁꯂꯥꯝꯒꯤ ꯃꯇꯥꯡꯗ ꯅꯦꯅꯋꯥꯒꯤ ꯃꯤꯑꯣꯏ ꯈꯛꯅ ꯈꯪꯂꯝꯃꯤ꯫ ꯃꯔꯝ ꯑꯁꯤꯅ ꯃꯍꯥꯛꯅ, ꯑꯗꯥꯁꯅ, ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯒꯤ ꯃꯈꯨꯠ ꯃꯈꯣꯡ ꯆꯨꯞꯈꯤ꯫ ꯃꯍꯥꯛꯅ ꯊꯥꯖꯈꯤꯔꯝꯃꯤ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝ ꯑꯜꯂꯥꯍꯒꯤ ꯑꯆꯨꯝꯕ ꯅꯕꯤꯅꯤ ꯍꯥꯏꯕ꯫ ꯂꯥꯞꯅ ꯐꯤꯕꯝ ꯑꯁꯦ ꯃꯥꯒꯤ ꯃꯄꯨ ꯑꯗꯨꯅ ꯎꯔꯝꯃꯤ꯫ ꯃꯈꯣꯏꯅ ꯑꯗꯥꯁꯇ ꯈꯣꯟꯖꯦꯜ ꯄꯤꯔꯗꯨꯅ ꯀꯧꯈꯤ, ꯑꯗꯨꯒ ꯃꯉꯣꯟꯗ ꯆꯩꯔꯗꯨꯅ ꯍꯥꯏꯈꯤ, "ꯑꯄꯪꯕ ꯃꯤ, ꯀꯔꯤꯅꯣ ꯅꯪꯅ ꯇꯧꯔꯤꯕꯗꯣ? ꯅꯪꯅ ꯅꯪꯒꯤ ꯗꯤꯟ ꯑꯗꯨꯕꯨ ꯈꯔꯥꯞ ꯇꯧꯔꯤꯕ, ꯃꯥꯡ ꯇꯥꯛꯍꯜꯂꯤꯕ ꯀꯔꯤꯒꯤꯅꯣ?" ꯑꯗꯥꯁꯅ ꯃꯈꯣꯏꯒꯤ ꯃꯄꯨꯁꯤꯡ ꯑꯗꯨꯒꯤ ꯑꯀꯤꯕ ꯂꯩꯇꯅ ꯍꯥꯏꯈꯤ, "ꯑꯩꯒꯤ ꯑꯀꯥ, ꯃꯍꯥꯛꯅ ꯑꯩꯉꯣꯟꯗ ꯑꯗꯨꯒꯨꯝꯂꯕ ꯋꯥꯐꯝ ꯑꯃ ꯇꯥꯛꯂꯦ꯫ ꯍꯥꯏꯔꯤꯕ ꯋꯥꯐꯝ ꯑꯁꯦ ꯅꯕꯤ ꯅꯠꯇꯅ ꯀꯅꯥ ꯑꯃꯠꯇꯅ ꯍꯥꯏꯕ ꯉꯝꯂꯣꯏꯗꯕ", ꯑꯁꯨꯝꯅ ꯄꯥꯎꯈꯨꯝ ꯄꯤꯈꯤ꯫ ꯑꯗꯥꯁꯅ ꯌꯥꯝꯅ ꯄꯥꯝꯂꯝꯃꯤ ꯅꯨꯡꯁꯤꯕ ꯑꯀꯥꯒꯤ ꯃꯅꯥꯛꯇ ꯍꯜꯂꯒ ꯆꯠꯄ, ꯑꯗꯨꯕꯨ ꯃꯥꯒꯤ ꯃꯄꯨꯁꯤꯡ ꯑꯗꯨꯅ ꯍꯜꯂꯒ ꯊꯕꯛꯀꯤ ꯃꯥꯏꯀꯩꯗ ꯃꯥꯏ ꯑꯣꯟꯁꯤꯜꯍꯟꯈꯤ꯫ ꯑꯁꯨꯝꯅ ꯉꯥꯏꯍꯥꯛ ꯄꯣꯊꯥꯔ ꯃꯇꯨꯡꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯒꯤ ꯍꯛꯆꯥꯡꯗ ꯈꯖꯤꯛꯇꯪ ꯁꯥꯟꯇꯤ ꯐꯪꯂꯛꯂꯝꯃꯤ, ꯑꯗꯨꯕꯨ ꯃꯍꯥꯛꯀꯤ ꯊꯃꯣꯏꯗꯤ ꯃꯆꯦꯠ ꯃꯆꯦꯠ ꯇꯥꯈꯤꯕ ꯑꯣꯏꯔꯝꯃꯤ꯫ ꯑꯋꯥꯕꯒꯤ ꯃꯔꯝꯗꯒꯤ ꯃꯍꯥꯛꯀꯤ ꯍꯛꯆꯥꯡꯗ ꯑꯉꯛꯄ ꯐꯤꯕꯝ ꯑꯃ ꯑꯣꯏꯔꯝꯃꯤ꯫ ꯑꯁꯨꯝꯅ ꯃꯛꯀꯥꯒꯤ ꯃꯥꯏꯀꯩꯗ ꯍꯟꯗꯨꯅ ꯂꯥꯛꯄ ꯃꯇꯝꯗ ꯂꯝꯕꯤꯗ ꯍꯖꯔꯠ ꯖꯤꯕ꯭ꯔꯤꯜ ꯑꯂꯩꯍꯤꯁꯁꯂꯥꯝ ꯂꯥꯛꯈꯤ ꯑꯃꯁꯨꯡ ꯍꯥꯏꯈꯤ, "ꯅꯍꯥꯛꯅ ꯄꯥꯝꯂꯕꯗꯤ ꯑꯁꯤꯒꯨꯝꯂꯕ ꯂꯝꯆꯠ ꯅꯥꯏꯗ꯭ꯔꯕ, ꯃꯤꯅꯨꯡꯁꯤ ꯈꯪꯗ꯭ꯔꯕ ꯇꯥꯏꯐꯀꯤ ꯈꯨꯡꯒꯪ ꯑꯁꯤꯕꯨ ꯃꯥꯡ ꯇꯥꯛꯍꯟꯈꯤꯒꯦ, ꯃꯥꯡ ꯇꯥꯛꯍꯟꯈꯤꯕ ꯌꯥꯏ" ꯍꯥꯏꯅ꯫ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯖꯤꯕ꯭ꯔꯤꯜꯅ ꯊꯝꯂꯛꯄ ꯋꯥꯐꯝ ꯑꯗꯨꯕꯨ ꯌꯥꯈꯤꯗꯦ, ꯑꯗꯨꯒ ꯑꯁꯨꯝꯅ ꯍꯥꯏꯈꯤ, "ꯑꯩꯅ ꯊꯥꯖꯩ, ꯍꯥꯏꯔꯤꯕ ꯈꯨꯡꯒꯪ ꯑꯁꯤꯒꯤ ꯃꯤꯑꯣꯏꯁꯤꯡ ꯑꯁꯦ ꯁꯨꯡꯁꯣꯏ ꯁꯣꯏꯗꯅ ꯏꯁꯂꯥꯝꯗ ꯆꯪꯁꯤꯜꯂꯛꯀꯅꯤ"꯫ ꯑꯁꯨꯝꯅ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝꯅ ꯑꯃꯨꯛ ꯍꯟꯅ ꯃꯍꯥꯛ ꯑꯁꯦ ꯔꯍꯃꯠꯇꯦ ꯑꯥꯂꯝ, ꯑꯥꯂꯝꯒꯤ ꯔꯍꯃꯠ ꯑꯃꯅꯤ, ꯊꯧꯖꯥꯜ ꯑꯃꯅꯤ, ꯃꯤꯅꯨꯡꯁꯤ ꯑꯃꯅꯤ ꯍꯥꯏꯕ ꯋꯥꯐꯝ ꯑꯗꯨ ꯎꯠꯈꯤ꯫ ꯃꯍꯥꯛꯄꯨ ꯌꯥꯖꯕ ꯃꯤꯑꯣꯏꯁꯤꯡꯒꯤ ꯃꯃꯥꯡꯗ ꯊꯕꯛꯅ ꯎꯠꯂꯒ ꯔꯍꯃꯠ ꯑꯣꯏꯕꯒꯤ ꯈꯨꯗꯝ ꯎꯠꯈꯤ꯫ ꯑꯁꯨꯝꯅ ꯊꯃꯣꯏꯒꯤ ꯐꯤꯕꯝꯅ ꯊꯃꯣꯏ ꯀꯌꯥꯕꯨ ꯖꯣꯏ ꯇꯧꯈꯤ꯫ ꯍꯥꯏꯔꯤꯕ ꯊꯧꯗꯣꯛ ꯑꯁꯤꯒꯤ ꯃꯇꯨꯡ ꯆꯍꯤ 14ꯒꯤ ꯃꯇꯨꯡꯗ ꯔꯃꯖꯥꯟ ꯊꯥꯒꯤ 9ꯁꯨꯕ ꯍꯤꯖꯔꯤꯗ ꯑꯕꯗꯦ ꯌꯥꯂꯩꯜ, ꯉꯁꯥꯏꯒꯤ ꯑꯍꯥꯟꯕꯗ ꯀꯔꯦꯝ ꯀꯊꯥꯏꯅꯔꯛꯈꯤꯕ ꯃꯤꯁꯛ ꯑꯗꯣ, ꯃꯍꯥꯛꯀ ꯃꯍꯥꯛꯀꯤ ꯀꯥꯡꯂꯨꯞ ꯑꯃꯒ ꯂꯣꯏꯅꯅ ꯃꯗꯤꯅꯥꯗ ꯂꯥꯛꯈꯤ꯫ ꯃꯇꯝ ꯑꯗꯨꯗ ꯃꯍꯥꯛꯅ ꯎꯈꯤ, ꯑꯩꯈꯣꯏꯅ ꯊꯧꯑꯣꯏꯗꯅ ꯏꯟꯊꯣꯛꯈꯤꯕ, ꯌꯥꯝꯅ ꯇꯨꯀꯠꯆꯕ ꯃꯑꯣꯡꯗ ꯇꯥꯟꯊꯣꯛꯈꯤꯕ ꯃꯤꯁꯛ ꯑꯗꯣ ꯉꯁꯤ ꯑꯔꯕ ꯃꯁꯥ ꯄꯨꯝꯕꯒꯤ ꯂꯝꯖꯤꯡ ꯑꯃ ꯑꯣꯏꯔꯒ ꯑꯔꯕ ꯃꯁꯥ ꯄꯨꯝꯕꯅ ꯃꯍꯥꯛꯀꯤ ꯃꯃꯥꯡꯗ ꯃꯔꯨ ꯂꯨꯛꯆꯕ ꯑꯗꯨꯕꯨ ꯎꯔꯝꯃꯤ꯫ ꯃꯔꯝ ꯑꯁꯤꯅ ꯇꯥꯏꯐꯀꯤ ꯃꯤꯑꯣꯏꯁꯤꯡꯁꯨ ꯏꯀꯣꯛ ꯅꯣꯟꯖꯕ ꯅꯠꯇꯅ ꯑꯇꯣꯞꯄ ꯂꯝꯕꯤ ꯑꯃꯠꯇ ꯂꯩꯇ꯭ꯔꯦ ꯍꯥꯏꯈꯤ꯫ ꯑꯁꯨꯝꯅ ꯑꯕꯗꯦ ꯌꯥꯂꯩꯜ ꯑꯃꯗꯤ ꯃꯥꯒꯤ ꯂꯥꯛꯃꯤꯟꯅꯕ ꯀꯥꯡꯂꯨꯞꯁꯤꯡ ꯑꯗꯨꯅ ꯏꯁꯂꯥꯝꯒꯤ ꯃꯅꯨꯡꯗ ꯆꯪꯂꯛꯈꯤ ꯑꯃꯁꯨꯡ ꯅꯨꯡꯁꯤꯕ ꯑꯥꯀꯥ ꯁꯜꯂꯜꯂꯥꯍꯨ ꯑꯂꯩꯍꯤ ꯋꯁꯜꯂꯝꯒꯤ ꯔꯤꯁꯥꯂꯠꯀꯤ ꯐꯝꯂꯦꯟ ꯑꯁꯤꯕꯨ ꯑꯆꯨꯝꯕꯅꯤ ꯍꯥꯏꯕ ꯇꯥꯛꯈꯤ꯫ ꯋꯥꯔꯤ ꯑꯁꯤꯗꯒꯤ ꯑꯩꯈꯣꯏꯅ ꯈꯪꯕ ꯉꯝꯂꯦ, ꯅꯨꯡꯁꯤꯕ ꯑꯥꯀꯥ ꯁꯜꯂꯜꯂꯥꯍꯨ ꯑꯂꯩꯍꯤ ꯋꯁꯜꯂꯝ ꯗꯔꯀꯥꯔ ꯂꯩꯕ ꯃꯐꯝꯗ ꯑꯋꯥꯡꯕ ꯊꯧꯅꯥ ꯎꯠꯊꯣꯛꯄ, ꯑꯆꯨꯝꯕꯒꯤꯗꯃꯛꯇ ꯊꯥꯡ ꯇꯦꯟ ꯀꯌꯥꯒꯤ ꯃꯃꯥꯡꯗ ꯂꯦꯞꯈꯤꯕ, ꯑꯁꯨꯃꯥꯏꯅ ꯇꯧꯗꯨꯅ ꯔꯍꯃꯠ ꯊꯧꯖꯥꯜꯒꯤ ꯗꯔꯀꯥꯔ ꯂꯩꯕ ꯃꯇꯝꯗꯁꯨ ꯇꯥꯏꯕꯪꯒꯤ ꯃꯤ ꯀꯧꯕ ꯖꯥꯠ ꯑꯃꯠꯇꯅ ꯎꯠꯄ ꯉꯝꯂꯣꯏꯗꯕ ꯃꯤꯅꯨꯡꯁꯤ ꯊꯧꯖꯥꯜ ꯎꯠꯄꯤꯈꯤꯕ ꯑꯗꯨꯒꯨꯝꯂꯕ ꯑꯊꯣꯏꯕ ꯑꯃꯈꯛꯇꯪꯅꯤ꯫ ꯂꯥꯏꯕꯛ ꯐꯔꯤꯕꯗꯤ ꯑꯩꯈꯣꯏ ꯈꯨꯗꯤꯡꯃꯛ ꯃꯍꯥꯛꯀꯤ ꯎꯝꯃꯠꯀꯤ ꯃꯤꯡꯗꯅꯤ ꯂꯩꯔꯤꯕꯁꯤ꯫ ꯃꯤꯡꯗꯈꯛ ꯂꯩꯕꯅ ꯀꯥꯟꯅꯔꯣꯏꯗꯕ, ꯑꯁꯦꯡꯕ ꯎꯝꯃꯠ ꯑꯣꯏꯅꯕ ꯍꯣꯠꯅꯕ꯫ ꯑꯩꯈꯣꯏꯅ ꯑꯁꯦꯡꯕ ꯎꯝꯃꯠ ꯑꯣꯏꯔꯕ ꯃꯇꯨꯡꯗꯇ ꯅꯨꯡꯁꯤꯕ ꯑꯥꯀꯥ ꯁꯜꯂꯜꯂꯥꯍꯨ ꯑꯂꯩꯍꯤ ꯋꯁꯜꯂꯝꯒꯤ ꯇꯨꯡ ꯏꯟꯕ ꯉꯝꯒꯗꯧꯔꯤꯕ, ꯃꯍꯥꯛꯀꯤ ꯄꯨꯟꯁꯤꯕꯨ ꯈꯪꯕ ꯉꯝꯒꯗꯧꯔꯤꯕ, ꯃꯍꯥꯛꯀꯤ ꯀꯠꯊꯣꯛꯄꯕꯨ ꯈꯪꯕ ꯉꯝꯒꯗꯧꯔꯤꯕ, ꯃꯍꯥꯛꯀꯤ ꯃꯤꯅꯨꯡꯁꯤꯕꯨ ꯈꯪꯕ ꯉꯝꯒꯗꯧꯔꯤꯕ, ꯃꯍꯥꯛꯅ ꯎꯝꯃꯠ ꯑꯩꯈꯣꯏꯒꯤꯗꯃꯛꯇ ꯋꯥꯕꯤꯔꯝꯕ, ꯀꯞꯄꯤꯔꯝꯕꯕꯨ ꯈꯪꯕ ꯉꯝꯒꯗꯧꯔꯤꯕ, ꯃꯍꯥꯛꯀꯤ ꯄꯤꯔꯥꯡꯁꯤꯡꯒꯤ ꯃꯃꯜ ꯈꯪꯕ ꯉꯝꯒꯗꯧꯔꯤꯕ, ꯀꯔꯤꯒꯨꯝꯕ ꯑꯩꯈꯣꯏꯅ ꯑꯁꯦꯡꯕ ꯎꯝꯃꯠ ꯑꯣꯏꯗꯕ ꯇꯥꯔꯕꯗꯤ, ꯏꯁꯥꯒꯤ ꯑꯄꯥꯝꯕꯗ ꯐꯤꯔꯥꯎꯟꯒꯤ ꯂꯝꯕꯤꯗ, ꯀꯥꯔꯣꯟꯒꯤ ꯂꯝꯕꯤꯗ, ꯑꯕꯨ ꯖꯍꯜꯒꯤ ꯂꯝꯕꯤꯗ ꯆꯠꯄ ꯇꯥꯔꯒꯗꯤ, ꯅꯨꯡꯁꯤꯕ ꯅꯕꯤꯒꯤ ꯄꯤꯔꯥꯡꯅꯁꯨ ꯑꯩꯈꯣꯏꯒꯤ ꯊꯃꯣꯏꯕꯨ ꯊꯣꯠꯇꯍꯟꯕ ꯉꯝꯂꯣꯏ꯫ ꯃꯍꯥꯛꯇꯤ ꯉꯁꯤ ꯄꯣꯛꯄ ꯑꯩꯈꯣꯏꯒꯤ ꯀꯌꯥꯃꯠ ꯐꯥꯎꯗ ꯄꯣꯛꯂꯛꯀꯗꯕ ꯎꯝꯃꯠ ꯈꯨꯗꯤꯡꯃꯛꯀꯤꯗꯃꯛꯇ ꯑꯍꯤꯡ ꯀꯌꯥ ꯇꯨꯝꯈꯤꯗ꯭ꯔꯕ ꯃꯤꯁꯛ ꯑꯃꯅꯤ꯫ ꯃꯇꯥꯡ ꯑꯃꯗ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯅ ꯅꯨꯡꯁꯤꯕ ꯑꯥꯀꯥꯒꯤ ꯃꯅꯥꯛꯇ ꯂꯥꯛꯄ ꯃꯇꯝꯗ ꯅꯨꯡꯁꯤꯕ ꯑꯥꯀꯥ ꯃꯐꯝ ꯑꯗꯨꯗ ꯂꯩꯔꯝꯗꯦ꯫ ꯃꯍꯥꯛꯅ ꯑꯁꯨꯝ ꯃꯄꯥꯟꯗ ꯊꯣꯛꯂꯒ ꯅꯨꯡꯁꯤꯕ ꯑꯥꯀꯥ ꯀꯗꯥꯏꯗꯅꯣ ꯊꯤꯂꯛ ꯊꯤꯔꯛꯄꯗ ꯍꯤꯔꯥ ꯁꯨꯔꯨꯡꯒꯤ ꯃꯅꯥꯛ ꯌꯧꯔꯛꯈꯤ꯫ ꯃꯐꯝ ꯑꯗꯨꯗ ꯂꯩꯔꯝꯕ ꯃꯤꯑꯣꯏꯁꯤꯡꯗ ꯑꯜꯂꯥꯍꯒꯤ ꯅꯕꯤꯕꯨ ꯎꯕ꯭ꯔꯥ ꯍꯪꯈꯤ꯫ ꯃꯇꯝ ꯑꯗꯨꯗ ꯅꯨꯄꯥ ꯑꯃꯅ ꯍꯥꯏꯔꯛꯈꯤ, "ꯀꯅꯥꯅꯣ ꯈꯪꯗꯦ, ꯅꯨꯃꯤꯠ ꯍꯨꯝꯅꯤꯗꯒꯤꯅꯤ ꯁꯨꯔꯨꯡ ꯑꯁꯤꯒꯤ ꯃꯅꯨꯡꯗ 'ꯌꯥ ꯔꯕꯤ ꯎꯝꯃꯇꯤ, ꯌꯥ ꯔꯕꯤ ꯎꯝꯃꯇꯤ' ꯍꯥꯏꯅ ꯂꯥꯎ ꯈꯣꯡꯂꯒ ꯑꯉꯛꯄ ꯐꯤꯕꯝꯗ ꯀꯞꯂꯤꯕ ꯑꯁꯤ꯫ ꯃꯍꯥꯛꯀꯤ ꯈꯣꯟꯖꯦꯜ ꯑꯁꯤ ꯇꯥꯔꯒ ꯎꯆꯦꯛ ꯋꯥꯌꯥ ꯁꯥ ꯁꯟ ꯄꯨꯝꯅꯃꯛꯁꯨ ꯇꯨꯃꯤꯟꯅ ꯂꯩꯈ꯭ꯔꯦ ꯍꯥꯏꯔꯝꯃꯤ꯫ ꯃꯇꯝ ꯑꯗꯨꯗ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯅ ꯆꯪꯁꯤꯜꯂꯒ ꯌꯦꯡꯕꯗ ꯅꯨꯡꯁꯤꯕ ꯑꯀꯥ ꯁꯜꯂꯜꯂꯥꯍꯨ ꯑꯂꯩꯍꯤ ꯋꯁꯜꯂꯝ ꯎꯝꯃꯠ ꯄꯨꯝꯅꯃꯛꯀꯤꯗꯃꯛꯇ ꯄꯤꯔꯥꯡ ꯁꯤꯟꯊꯔꯒ ꯂꯩꯔꯝꯃꯤ, ꯀꯞꯂꯒ ꯂꯩꯔꯝꯃꯤ꯫ ꯑꯜꯂꯥꯍꯗ ꯎꯝꯃꯠ ꯈꯨꯗꯤꯡꯃꯛꯄꯨ ꯀꯣꯛꯄꯤꯅꯕ ꯗꯨꯋꯥ ꯇꯧꯔꯒ ꯂꯩꯔꯝꯃꯤ꯫ ꯃꯍꯥꯛꯉꯣꯟꯗꯒꯤ ꯍꯦꯟꯅ ꯅꯨꯡꯁꯤꯕ, ꯑꯩꯈꯣꯏꯕꯨ ꯅꯨꯡꯁꯤꯕꯤꯕ, ꯑꯩꯈꯣꯏꯕꯨ ꯆꯥꯟꯕꯤꯕ, ꯑꯩꯈꯣꯏꯒꯤꯗꯃꯛꯇ ꯋꯥꯕꯤꯕ, ꯑꯩꯈꯣꯏꯒꯤꯗꯃꯛꯇ ꯈꯟꯕꯤꯕ ꯇꯥꯏꯕꯪꯄꯥꯟ ꯑꯁꯤꯗ ꯀꯅꯥ ꯂꯩꯔꯝꯈꯤꯒꯅꯤ? ꯑꯗꯨꯕꯨ ꯉꯁꯤ ꯑꯩꯈꯣꯏꯅ ꯈ꯭ꯋꯥꯏꯗꯒꯤ ꯊꯧꯑꯣꯏꯗ꯭ꯔꯤꯕꯗꯤ ꯃꯍꯥꯛ ꯑꯗꯨꯕꯨꯅꯤ꯫ ꯃꯍꯥꯛꯀꯤ ꯗꯤꯟ ꯑꯁꯤꯕꯨ ꯐꯥꯒꯤ ꯖꯨꯒꯥꯏꯒꯨꯝ ꯁꯤꯟꯅꯔꯤꯕ, ꯊꯧꯑꯣꯏꯗ꯭ꯔꯤꯕ, ꯎꯁꯤꯠ ꯊꯧꯑꯣꯏꯗ꯭ꯔꯤꯕ, ꯃꯣꯗꯔꯟꯒꯤ ꯀꯜꯆꯔꯅ ꯐꯖꯔꯕ ꯅꯤꯡꯊꯤꯔꯕ ꯁꯨꯟꯅꯠ ꯀꯌꯥꯕꯨ ꯅꯥꯊꯩꯔꯤꯕ, ꯃꯁꯤ ꯄꯨꯝꯅꯃꯛ ꯑꯁꯤꯒ ꯂꯣꯏꯅꯅ ꯑꯩꯈꯣꯏ ꯍꯌꯦꯡ ꯀꯌꯥꯃꯠꯀꯤ ꯅꯨꯃꯤꯠꯇ ꯑꯜꯂꯥꯍ ꯔꯕꯨꯜ ꯏꯖꯠꯀꯤ ꯃꯃꯥꯡꯗ ꯃꯍꯥꯛꯀꯤ ꯑꯊꯣꯏꯕ ꯅꯕꯤ, ꯍꯕꯤꯕ, ꯑꯆꯥꯟꯕ ꯔꯁꯨꯜ, ꯃꯨꯍꯝꯃꯗ ꯃꯨꯁꯇꯐꯥ, ꯑꯥꯀꯥꯌꯦ ꯃꯗꯤꯅꯥ, ꯇꯥꯖꯗꯥꯔꯦ ꯃꯗꯤꯅꯥ, ꯁꯜꯂꯜꯂꯥꯍꯨ ꯑꯂꯩꯍꯤ ꯋꯥ ꯑꯥꯂꯤꯍꯤ ꯋꯁꯜꯂꯝ ꯑꯗꯨꯒꯤ ꯃꯃꯥꯡꯗ ꯃꯥꯏꯄꯨꯅꯔꯒ ꯂꯦꯞꯂꯨꯕ ꯉꯝꯒꯗ꯭ꯔꯥ? ꯃꯔꯝ ꯑꯁꯤꯅ, ꯅꯨꯡꯁꯤꯖꯔꯕ ꯏꯆꯤꯜ ꯏꯅꯥꯎꯁꯤꯡ, ꯅꯨꯡꯁꯤꯕ ꯑꯥꯀꯥ ꯁꯜꯂꯜꯂꯥꯍꯨ ꯑꯂꯩꯍꯤ ꯋꯁꯜꯂꯝꯒꯤ ꯄꯨꯟꯁꯤꯒꯤ ꯃꯤꯠꯀꯨꯞ ꯈꯨꯗꯤꯡꯃꯛ ꯑꯩꯈꯣꯏꯒꯤ ꯇꯝꯖꯅꯕ ꯐꯤꯗꯝꯅꯐꯝ ꯉꯥꯛꯇꯅꯤ꯫ ꯒꯨꯅꯥꯍꯒꯥꯔ ꯎꯝꯃꯠ ꯑꯩꯈꯣꯏꯒꯤꯗꯃꯛꯇꯅꯤ ꯃꯍꯥꯛꯅ ꯇꯥꯏꯕꯪꯄꯥꯟ ꯑꯁꯤꯗ ꯑꯋꯥꯕ ꯀꯌꯥ ꯃꯥꯌꯣꯛꯅꯈ꯭ꯔꯤꯕ ꯑꯁꯤ꯫ ꯑꯩꯈꯣꯏꯅ ꯏꯟꯁꯥꯟ ꯃꯤꯑꯣꯏꯕ ꯑꯣꯏꯕ ꯃꯔꯝꯗꯒꯤ ꯑꯩꯍꯥꯛ ꯑꯔꯥꯟꯕ ꯂꯝꯕꯤꯗ ꯆꯠꯂꯨꯔꯕꯁꯨ, ꯒꯨꯅꯥꯍ ꯀꯌꯥ ꯇꯧꯔꯨꯔꯕꯁꯨ, ꯈꯪꯂꯛꯄ ꯃꯤꯀꯨꯞꯇ, ꯑꯀꯤꯕ ꯐꯥꯎꯔꯛꯄ ꯃꯤꯀꯨꯞꯇ, ꯈꯨꯗꯛꯇ ꯑꯜꯂꯥꯍꯒꯤ ꯃꯥꯏꯀꯩꯗ ꯃꯥꯏ ꯑꯣꯟꯁꯤꯟꯒꯗꯕꯅꯤ꯫ ꯃꯤꯑꯣꯏꯕꯅꯤ, ꯒꯨꯅꯥꯍ ꯇꯧꯗꯕ ꯉꯝꯂꯣꯏ꯫ ꯒꯨꯅꯥꯍ ꯑꯗꯨꯃꯛ ꯑꯣꯏꯈꯤ, ꯈꯪꯅ ꯈꯪꯅ ꯇꯧꯔꯕꯁꯨ ꯌꯥꯎꯏ, ꯑꯗꯨꯕꯨ ꯇꯧꯕꯥꯒꯤ ꯂꯝꯕꯤ ꯑꯃ ꯊꯝꯂꯤꯕꯅꯤ꯫ ꯅꯨꯡꯁꯤꯕ ꯑꯥꯀꯥꯅ ꯑꯩꯈꯣꯏꯗ ꯇꯧꯕꯥꯒꯤ ꯅꯤꯇꯤ ꯅꯤꯌꯝ ꯇꯥꯛꯄꯤꯔꯝꯂꯕꯅꯤ꯫ ꯊꯃꯣꯏ ꯁꯦꯡꯅ ꯑꯜꯂꯥꯍꯗ ꯆꯪꯖꯕ ꯃꯇꯝꯗ, ꯊꯃꯣꯏ ꯁꯦꯡꯅ ꯀꯞꯆꯕ ꯍꯥꯏꯖꯕ ꯃꯇꯝꯗ, ꯑꯜꯂꯥꯍꯅ ꯀꯣꯛꯄꯤꯔꯣꯏꯗꯕ ꯑꯃꯠꯇ ꯂꯩꯇꯦ꯫ ꯃꯔꯝ ꯑꯁꯤꯅ, ꯑꯩꯈꯣꯏꯅ ꯇꯧꯔꯨꯕ ꯇꯝꯊꯤꯕ ꯒꯨꯅꯥꯍ ꯀꯌꯥ ꯇꯧꯔꯨꯕ ꯇꯥꯔꯒꯁꯨ, ꯃꯤꯑꯣꯏ ꯀꯌꯥ ꯋꯥꯍꯜꯂꯨꯕ ꯑꯣꯏꯕ ꯇꯥꯔꯒꯁꯨ, ꯑꯩꯅ ꯋꯥꯍꯜꯂꯤꯕꯁꯤꯡ ꯑꯗꯨ ꯁꯦꯡꯗꯣꯛꯅꯕ ꯍꯣꯠꯅꯕ, ꯑꯩꯒꯤ ꯒꯨꯅꯥꯍꯁꯤꯡ ꯑꯗꯨꯗꯒꯤ ꯍꯟꯅ ꯍꯟꯅ ꯇꯧꯕꯥ ꯇꯧꯕ, ꯀꯣꯛꯄꯤꯅꯕ ꯍꯥꯏꯖꯕ, ꯒꯨꯅꯥꯍ ꯑꯗꯨꯒꯤ ꯃꯥꯏꯀꯩꯗ ꯑꯃꯨꯛ ꯍꯜꯂꯒ ꯆꯪꯁꯤꯜꯂꯨꯗꯕ ꯍꯥꯏꯔꯤꯕ ꯊꯕꯛ ꯊꯧꯔꯝꯁꯤꯡ ꯑꯁꯤꯒ ꯂꯣꯏꯅꯅ ꯑꯁꯦꯡꯕ ꯎꯝꯃꯠ ꯑꯃ, ꯅꯨꯡꯁꯤꯕ ꯑꯥꯀꯥ ꯁꯜꯂꯜꯂꯥꯍꯨ ꯑꯂꯩꯍꯤ ꯋꯁꯜꯂꯝꯒꯤ ꯄꯤꯔꯥꯡꯒꯤ ꯃꯃꯜ ꯈꯪꯕ, ꯃꯍꯥꯛꯀꯤ ꯂꯥꯟꯐꯝꯁꯤꯡꯗ ꯆꯦꯟꯊꯈꯤꯕ ꯏꯈꯦꯡꯁꯤꯡꯒꯤ ꯃꯃꯜ ꯈꯪꯕ, ꯃꯍꯥꯛꯅ ꯇꯨꯝꯈꯤꯗꯕ ꯑꯍꯤꯡꯁꯤꯡꯒꯤ ꯃꯃꯜ ꯈꯪꯕ, ꯃꯍꯥꯛꯅ ꯁꯤꯠꯈꯤꯕ ꯆꯔꯥ ꯀꯌꯥ ꯑꯗꯨꯒꯤ ꯃꯃꯜ ꯈꯪꯕ ꯑꯗꯨꯒꯨꯝꯂꯕ ꯎꯝꯃꯠ ꯑꯃ ꯑꯣꯏꯅꯕ ꯍꯣꯠꯅꯁꯤ, ꯏꯟꯁꯥ ꯑꯜꯂꯥꯍ꯫ ꯑꯜꯂꯥꯍ ꯔꯕꯨꯜ ꯏꯖꯠꯅ ꯑꯩꯈꯣꯏ ꯈꯨꯗꯤꯡꯃꯛꯅ ꯚꯥꯞ ꯇꯥꯔꯕ, ꯆꯪꯖꯔꯕ, ꯇꯧꯕꯥꯒꯤ ꯂꯝꯕꯤꯗ ꯆꯪꯁꯤꯟꯕ ꯇꯥꯔꯒꯗꯤ, ꯏꯟꯁꯥ ꯑꯜꯂꯥꯍ, ꯁꯨꯡꯁꯣꯏ ꯁꯣꯏꯗꯅ ꯅꯨꯡꯁꯤꯕꯤꯒꯅꯤ, ꯁꯨꯡꯁꯣꯏ ꯁꯣꯏꯗꯅ ꯃꯤꯅꯨꯡꯁꯤ ꯊꯧꯖꯥꯜ ꯇꯧꯕꯤꯒꯅꯤ꯫ ꯃꯔꯝ ꯑꯁꯤꯅ ꯑꯩꯈꯣꯏ ꯈꯨꯗꯤꯡꯃꯛ ꯃꯤꯠꯀꯨꯞ ꯑꯁꯤꯃꯛꯇꯗ ꯑꯜꯂꯥꯍꯒꯤ ꯊꯧꯖꯥꯜꯕꯨ ꯈꯪꯅꯕ, ꯅꯨꯡꯁꯤꯕ ꯑꯥꯀꯥꯒꯤ ꯄꯨꯟꯁꯤ ꯋꯥꯔꯤꯕꯨ ꯈꯪꯉꯒ ꯃꯗꯨꯒꯤ ꯃꯇꯨꯡ ꯏꯟꯅ ꯄꯨꯟꯁꯤ ꯂꯦꯟꯕ ꯉꯝꯕꯒꯤ ꯄꯥꯡꯒꯜ ꯊꯧꯅꯥ ꯄꯤꯅꯕꯤꯕ ꯑꯣꯏꯁꯅꯨ꯫ وما علينا إلا البلاغ.